ꯑꯩꯅ ꯏꯃꯥ ꯂꯩꯕꯥꯛꯀꯤꯗꯃꯛꯇ, ꯀꯪꯂꯩꯄꯥꯛꯀꯤꯗꯃꯛꯇ ꯑꯩ ꯏꯍꯧ ꯍꯧꯒꯦ ꯍꯥꯏꯔꯒ ꯑꯩꯅ ꯂꯝꯕꯤꯗ ꯆꯠꯂꯒ ꯂꯥꯎꯔꯨꯕ ꯃꯇꯝꯗ ꯃꯤ ꯌꯥꯝ ꯂꯥꯛꯑꯣꯏꯕ꯫ ꯑꯩꯈꯣꯏꯅ ꯏꯍꯧ ꯍꯧꯕꯗ ꯌꯥꯎꯍꯟꯒꯦ ꯅꯠꯇ꯭ꯔꯒ ꯑꯩꯈꯣꯏꯒꯤ ꯏꯍꯧꯁꯤꯗ ꯌꯥꯎꯍꯟꯒꯦ ꯅꯠꯇ꯭ꯔꯒ ꯂꯥꯟꯁꯤꯗ ꯌꯥꯎꯍꯟꯒꯦ ꯇꯥꯔꯒꯗꯤ ꯀꯔꯤ ꯆꯪꯉꯤ ꯃꯇꯝꯗ ꯊꯃꯣꯏꯗ ꯄꯥꯜꯍꯟꯕ ꯑꯃ ꯆꯪꯉꯤ꯫ ꯃꯤꯅꯤꯠ 5ꯗ ꯑꯦꯁꯦ ꯑꯃ ꯈꯪꯍꯧꯁꯦ, ꯍꯤꯁꯇ꯭ꯔꯤꯒꯤ, ꯀ꯭ꯂꯥꯁ 10ꯒꯤ꯫ ꯐ꯭ꯔꯦꯟꯆ ꯔꯤꯚꯣꯂꯨꯁꯟꯒꯤ ꯃꯇꯥꯡꯗ ꯂꯥꯛꯀꯗꯣꯏꯅꯤ꯫ ꯐ꯭ꯔꯥꯟꯁꯇ ꯏꯍꯧ ꯍꯧꯔꯤꯕ ꯃꯤꯑꯣꯏꯁꯤꯡꯗ ꯃꯥꯒꯤ ꯄꯨꯛꯅꯤꯡꯗ, ꯊꯃꯣꯏꯗ ꯃꯃꯥ ꯂꯩꯕꯥꯛ ꯅꯨꯡꯁꯤꯕꯒꯤ ꯋꯥꯈꯜꯂꯣꯟꯗꯨ ꯀꯝꯗꯧꯅ ꯐꯥꯎꯍꯟꯈꯤꯕꯒꯦ ꯍꯥꯏꯗꯅ ꯍꯪꯉꯤ꯫ ꯀ꯭ꯋꯦꯁꯟꯗ ꯁꯨꯃꯥꯏꯅ ꯍꯥꯏꯔꯁꯨ ꯌꯥꯏ, "How did the revolutionaries create a sense of collective identity among the French citizens or among the French people?" ꯍꯥꯏꯕ ꯌꯥꯏ꯫ ꯑꯗꯨꯒꯤ ꯋꯥꯍꯪꯗꯣ ꯂꯥꯛ ꯇꯥꯔꯒꯗꯤ, ꯁꯤ 2020ꯗ ꯍꯪꯈꯤꯕꯅꯤꯀꯣ, ꯍꯥꯡꯀꯠꯂꯒ ꯌꯦꯡꯉꯣ ꯀ꯭ꯋꯦꯁꯟ ꯕꯦꯡꯛꯇ, 2020ꯗ ꯑꯦꯁꯦ ꯑꯣꯏꯅ ꯂꯥꯛꯈꯤꯕꯅꯤ꯫ ꯀꯔꯤꯅꯣ ꯍꯥꯏ ꯀꯥꯟꯗ, ꯀꯔꯤꯒꯤꯗꯃꯛꯇ, ꯀꯝꯗꯧꯅ ꯏꯍꯧ ꯍꯧꯔꯤꯕ ꯀꯥꯡꯕꯨꯁꯤꯅ ꯃꯃꯥ ꯂꯩꯕꯥꯛ ꯅꯨꯡꯁꯤꯕꯒꯤ ꯋꯥꯈꯜꯂꯣꯟꯗꯣ ꯄꯨꯔꯛꯑꯒ ꯉꯁꯥꯏꯒꯤ ꯑꯩꯈꯣꯏꯒꯤ ꯃꯌꯥꯝ ꯌꯥꯎꯍꯜꯂꯤ꯫ ꯍꯥꯏꯗꯤ ꯑꯩꯅ ꯏꯍꯧ ꯍꯧꯅꯤꯡꯉꯦ ꯍꯥꯏꯔꯒ, ꯑꯩꯅ ꯏꯃꯥ ꯂꯩꯕꯥꯛꯀꯤꯗꯃꯛꯇ, ꯀꯪꯂꯩꯄꯥꯛꯀꯤꯗꯃꯛꯇ ꯑꯩ ꯏꯍꯧ ꯍꯧꯒꯦ ꯍꯥꯏꯔꯒ ꯑꯩꯅ ꯂꯝꯕꯤꯗ ꯆꯠꯂꯒ ꯂꯥꯎꯔꯨꯕ ꯃꯇꯝꯗ ꯃꯤ ꯌꯥꯝ ꯂꯥꯛꯑꯣꯏꯕ꯫ ꯑꯃꯅꯤ ꯂꯥꯛꯄꯗ꯭ꯔꯥ, "ꯑꯁ, ꯅꯨꯡꯉꯥꯏꯇꯦꯅꯦꯍꯦ ꯑꯣꯖꯥꯗꯣ, ꯅꯠꯇ꯭ꯔꯒ ꯁꯥꯔꯗꯣ, ꯑꯩꯈꯣꯏꯒꯤ ꯑꯣꯖꯥꯗꯣ ꯁꯨꯃꯥꯏꯅ ꯇꯧꯔꯤ, ꯅꯠꯇ꯭ꯔꯒ ꯑꯦ, ꯑꯩꯈꯣꯏ ꯏꯅꯥꯎꯄꯥꯗꯣ ꯁꯨꯃꯥꯏꯅ ꯇꯧꯔꯤ" ꯂꯥꯛꯇꯧ ꯃꯉꯥꯏꯔꯦ꯫ ꯌꯥꯝ ꯂꯥꯛꯑꯣꯏ꯫ ꯑꯗꯨ ꯇꯥꯔꯒꯗꯤ ꯑꯩꯈꯣꯏꯅ ꯏꯍꯧ ꯍꯧꯕꯗ ꯌꯥꯎꯍꯟꯒꯦ ꯅꯠꯇ꯭ꯔꯒ ꯑꯩꯈꯣꯏꯒꯤ ꯏꯍꯧꯁꯤꯗ ꯌꯥꯎꯍꯟꯒꯦ ꯅꯠꯇ꯭ꯔꯒ ꯂꯥꯟꯁꯤꯗ ꯌꯥꯎꯍꯟꯒꯦ ꯇꯥꯔꯒꯗꯤ ꯀꯔꯤ ꯆꯪꯉꯤ ꯃꯇꯝꯗ ꯊꯃꯣꯏꯗ ꯄꯥꯜꯍꯟꯕ ꯑꯃ ꯆꯪꯉꯤ꯫ ꯊꯃꯣꯏꯗ ꯐꯥꯎꯍꯟꯕ ꯑꯃ ꯆꯪꯉꯦ꯫ ꯀꯔꯤ ꯐꯥꯎꯍꯟꯕ ꯑꯃ ꯆꯪꯉꯤ? ꯏꯃꯥ ꯂꯩꯕꯥꯛ ꯅꯨꯡꯁꯤꯕ ꯑꯃ ꯆꯪꯉꯦ꯫ ꯏꯃꯥ ꯂꯩꯕꯥꯛ ꯅꯨꯡꯁꯤꯍꯟꯕ ꯑꯃ ꯆꯪꯉꯦ꯫ ꯑꯗꯨꯕꯨ ꯏꯃꯥ ꯂꯩꯕꯥꯛ ꯅꯨꯡꯁꯤꯕꯁꯦ ꯈꯪꯅꯨꯡ ꯅꯨꯡꯁꯤꯔꯛꯄꯗꯤ ꯅꯠꯇꯦꯕ꯫ ꯇꯨꯝꯃꯨꯔꯒ ꯍꯧꯒꯠꯂꯛꯄꯗ "ꯑꯁ, ꯅꯨꯡꯁꯤꯈ꯭ꯔꯦꯗ ꯏꯃꯥ ꯂꯩꯕꯥꯛ" ꯍꯥꯏꯒꯗꯧꯗꯤ ꯀꯩꯁꯨ ꯂꯩ ꯄꯣꯟꯇꯦ, ꯄꯥꯛ ꯂꯩꯇꯦ꯫ ꯑꯗꯨꯕꯨ ꯀꯝꯗꯧ ꯀꯥꯟꯗ ꯃꯤꯅ ꯍꯦꯟꯖꯜꯂꯛꯑꯀꯥꯟꯗ, ꯃꯤꯅ ꯂꯥꯟ ꯇꯥꯁꯜꯂꯛꯑꯀꯥꯟꯗ, ꯑꯩꯈꯣꯏꯒꯤ ꯂꯝꯁꯦ ꯃꯤꯒꯤꯅꯦ ꯍꯥꯏꯖꯜꯂꯛꯑꯀꯥꯟꯗꯗꯤ ꯀꯩꯗꯧꯕ? "ꯑꯩꯈꯣꯏ ꯂꯩꯔꯤꯌꯦ, ꯅꯣꯏ ꯍꯧꯔꯛꯀꯅꯨ" ꯍꯥꯏꯗꯣꯏꯅꯦ꯫ ꯑꯗꯨꯅꯅꯦ ꯑꯊꯧꯕ ꯀꯌꯥ ꯑꯃ ꯊꯣꯛꯂꯛꯏꯁꯦ ꯍꯧꯖꯤꯛ꯫ ꯑꯊꯧꯕ ꯀꯌꯥ ꯑꯃꯁꯨ ꯂꯩꯈ꯭ꯔꯦ, ꯑꯊꯧꯕ ꯀꯌꯥ ꯑꯃꯁꯨ ꯊꯣꯛꯂꯛꯈ꯭ꯔꯦ, ꯑꯊꯧꯕ ꯀꯌꯥ ꯑꯃꯁꯨ ꯊꯋꯥꯏ ꯀꯠꯈ꯭ꯔꯦ꯫ ꯀꯅꯥꯒꯤꯗꯃꯛꯇ? ꯀꯔꯤꯒꯤꯗꯃꯛꯇ? ꯏꯃꯥ ꯂꯩꯕꯥꯛ ꯀꯟꯅꯕꯒꯤꯗꯃꯛꯇ꯫ ꯑꯗꯨꯅ ꯑꯗꯨꯗꯤ ꯏꯃꯥ ꯂꯩꯕꯥꯛ ꯅꯨꯡꯁꯤꯕ ꯐꯥꯎꯗ꯭ꯔꯤꯕ ꯀꯥꯡꯕꯨꯁꯤꯗꯤ ꯀꯝꯗꯧꯅ ꯐꯥꯎꯍꯟꯒꯅꯤ? ꯑꯗꯨꯒꯤ ꯀ꯭ꯋꯦꯁꯟꯗꯨꯅꯦꯕ ꯂꯥꯛꯇꯣꯏꯁꯦ꯫ ꯑꯗꯨ ꯑꯣꯏ ꯇꯥꯔꯒꯗꯤ, their ideas of la patrie, ꯐ꯭ꯔꯥꯟꯁꯇꯗꯤ la patrie high. La patrieꯗꯤ ꯀꯩꯅꯣ ꯃꯇꯝꯗ ꯉꯁꯥꯏꯒꯤ ꯏꯄꯥ ꯂꯩꯕꯥꯛ ꯍꯥꯏ ꯃꯣꯏꯗꯅ ꯑꯃꯨꯛ꯫ ꯑꯗꯒꯤ ꯉꯁꯥꯏꯒꯤ les citoyens, citizen ꯑꯃ ꯑꯣꯏꯕꯒꯤ ꯅꯪ ꯑꯩꯈꯣꯏꯒꯤ ꯂꯩꯕꯥꯛꯁꯤꯒꯤ ꯅꯥꯒꯔꯤꯛ ꯑꯃ ꯑꯣꯏꯇꯥꯔꯒꯗꯤ ꯂꯩꯕꯥꯛꯁꯤꯒꯤꯗꯃꯛꯇ ꯅꯪ ꯍꯣꯠꯅꯐꯝ ꯊꯣꯛꯇꯕ꯭ꯔꯥ ꯍꯥꯏꯕꯒꯤ ꯋꯥꯈꯜꯂꯣꯟꯗꯨꯃ ꯃꯗꯨ ꯄꯤ꯫ ꯑꯗꯨꯒꯤ ꯃꯇꯨꯡꯗ ꯁꯤꯝꯕꯜ, ꯍꯧꯖꯤꯛ ꯑꯩꯈꯣꯏ ꯁꯤꯝꯕꯜ ꯌꯥꯝ ꯃꯔꯨ ꯑꯣꯏ꯫ ꯀꯔꯤ? ꯑꯩꯈꯣꯏ ꯃꯆꯨ ꯇꯔꯦꯠꯀꯤ ꯐꯤꯔꯥꯜ ꯄꯥꯏꯔꯤ꯫ ꯑꯩꯈꯣꯏꯒꯤ ꯇꯣꯉꯥꯟ ꯇꯣꯉꯥꯟꯕ ꯃꯐꯝꯁꯤꯡꯗ, ꯀꯩꯊꯦꯜꯗ ꯑꯣꯏꯒꯦꯔꯥ, ꯑꯗꯒꯤ ꯂꯥꯏꯁꯪꯗ ꯑꯣꯏꯒꯦꯔꯥ, ꯑꯦꯅꯤ ꯃꯐꯝꯁꯤꯡꯗ ꯃꯆꯨ ꯇꯔꯦꯠꯀꯤ ꯐꯤꯔꯥꯜ ꯄꯥꯏꯕ ꯃꯇꯝꯗ ꯊꯃꯣꯏꯗ ꯀꯩꯅꯣꯝ ꯐꯥꯎꯏ꯫ ꯑꯁ, ꯏꯃꯥ ꯂꯩꯕꯥꯛꯀꯤꯗꯃꯛꯇ ꯄꯥꯏꯔꯤꯁꯦ꯫ ꯅꯠꯇ꯭ꯔꯒ ꯏꯕꯨꯙꯧ ꯑꯩꯈꯣꯏꯒꯤ ꯄꯥꯈꯪꯕꯒꯤ ꯄꯥꯐꯜ ꯌꯦꯛꯄ ꯑꯗꯨꯒꯨꯝꯕ ꯐꯤꯔꯥꯜꯗꯣ ꯄꯥꯏꯕ ꯃꯇꯝꯗ ꯑꯩꯈꯣꯏꯗ ꯊꯃꯣꯏꯗ ꯀꯩꯅꯣꯝ ꯐꯥꯎꯏ꯫ ꯀꯔꯤꯒꯤ? ꯑꯣ, ꯑꯩꯈꯣꯏꯒꯤ ꯐꯤꯔꯥꯜꯅꯤꯀꯣ ꯁꯤ ꯄꯥꯏꯔꯤꯁꯦ ꯍꯥꯏꯕꯗꯨꯃ ꯑꯩꯈꯣꯏꯗ ꯈꯜꯂꯦ꯫ ꯑꯗꯨ ꯇꯥꯔꯒꯗꯤ ꯁꯤꯝꯕꯜ ꯑꯃ ꯗꯔꯀꯥꯔ ꯂꯩꯔꯤ꯫ ꯀꯩꯗꯧꯅꯕꯒꯤꯗꯃꯛꯇ? ꯏꯃꯥ ꯂꯩꯕꯥꯛ ꯅꯨꯡꯁꯤꯅꯕꯒꯤꯗꯃꯛꯇ꯫ ꯑꯗꯨꯅ ꯏꯃꯥ ꯂꯩꯕꯥꯛ ꯅꯨꯡꯁꯤꯅꯕꯒꯤꯗꯃꯛꯇ ꯀꯩꯗꯧꯏ ꯃꯇꯝꯗ, they adopted many symbols ꯍꯥꯏꯇꯥꯔꯦ꯫ ꯐ꯭ꯔꯥꯟꯁꯇꯁꯨ ꯃꯇꯝꯗꯨꯗꯅꯤꯀꯣ ꯍꯥꯏꯁꯦ꯫ ꯀꯔꯤ ꯀꯔꯤ symbol? A tricolour flag, blue, white and red ꯍꯥꯏꯔꯤꯕ ꯑꯗꯨꯒꯨꯝꯕ ꯇ꯭ꯔꯥꯏꯀꯂꯔ ꯐ꯭ꯂꯦꯒꯁꯤ ꯑꯃ ꯀꯩꯗꯧꯕ? ꯆꯠꯅꯍꯜꯂꯦ, ꯑꯦꯗꯣꯞ ꯇꯧꯋꯦ꯫ ꯅ꯭ꯌꯨ ꯑꯦꯟꯊꯦꯝꯁ, ꯑꯅꯧ ꯑꯅꯧꯕ ꯑꯦꯟꯊꯦꯝꯁ ꯀꯌꯥ ꯑꯃ, ꯑꯩꯈꯣꯏꯒꯤ ꯖꯥꯇꯤꯒꯤ ꯏꯁꯩ ꯀꯌꯥ ꯑꯃ ꯇꯧꯏ, ꯑꯗꯨ ꯏꯁꯩ ꯀꯌꯥ ꯑꯃ ꯁꯛꯏ, ꯁꯩꯔꯦꯡ ꯀꯌꯥ ꯑꯃ ꯏ꯫ ꯀꯩꯗꯧꯅꯕꯒꯤꯗꯃꯛꯇ? ꯏꯃꯥ ꯂꯩꯕꯥꯛ ꯅꯨꯡꯁꯤꯕꯗꯣ ꯐꯥꯎꯅꯕꯒꯤꯗꯃꯛꯇ꯫ ꯑꯗꯒꯤ ꯀꯩꯗꯧꯏ? ꯑꯣꯊꯁ ꯇꯦꯀꯟ, ꯋꯥꯁꯛ ꯀꯌꯥ ꯑꯃ ꯂꯧꯏ꯫ ꯑꯗꯒꯤ ꯏꯃꯥ ꯂꯩꯕꯥꯛꯀꯤꯗꯃꯛꯇ ꯑꯗꯨꯒꯨꯝꯕ martyrs commemorated all in the name of the nation, ꯏꯃꯥ ꯂꯩꯕꯥꯛꯀꯤꯗꯃꯛꯇ ꯑꯗꯨꯒꯨꯝꯕ ꯊꯋꯥꯏꯅ ꯄꯣꯟꯊꯥ ꯄꯤꯈ꯭ꯔꯕ ꯑꯗꯨꯒꯨꯝꯕ ꯃꯤꯑꯣꯏꯁꯤꯡꯗꯣ ꯏꯃꯥ ꯂꯩꯕꯥꯛꯀꯤ ꯃꯤꯡꯗ ꯑꯩꯈꯣꯏꯅ ꯀꯔꯤ ꯍꯥꯏꯇꯥꯔꯦ, ꯔꯦꯁꯄꯦꯛ ꯄꯤꯕꯤ, ꯑꯗꯨꯒꯨꯝꯕ ꯊꯧꯅꯥ ꯍꯥꯞꯄꯤ꯫ ꯀꯅꯥꯒꯨꯝꯕ ꯑꯃ ꯂꯩꯈꯤꯗ꯭ꯔꯦ, ꯏꯃꯥ ꯂꯩꯕꯥꯛꯀꯤꯗꯃꯛꯇ ꯊꯋꯥꯏ ꯀꯠꯈ꯭ꯔꯦ, ꯑꯁ, ꯃꯥ ꯂꯩꯈꯤꯗ꯭ꯔꯕ ꯑꯣꯏꯔꯦ ꯍꯥꯏꯔꯒ ꯂꯣꯏꯁꯤꯟꯕꯗꯤ ꯀꯃꯥꯏꯅ ꯇꯧꯅꯤ? ꯏꯃꯥ ꯂꯩꯕꯥꯛꯇ ꯊꯋꯥꯏ ꯀꯠꯈ꯭ꯔꯤꯗꯣ ꯃꯥꯒꯤ ꯊꯃꯣꯏꯗꯣ ꯀꯌꯥꯝ ꯆꯥꯎꯏ ꯍꯥꯏꯕꯗꯣ ꯑꯩꯈꯣꯏꯅ ꯅꯤꯡꯁꯤꯡꯒꯗꯧꯅꯤ꯫ ꯑꯗꯨ ꯅꯤꯡꯁꯤꯡꯕꯗꯨ ꯀꯃꯥꯏꯅ? ꯃꯤꯌꯥꯝ ꯃꯥꯡꯗ ꯄꯨꯊꯣꯔꯛꯑꯒ ꯅꯤꯡꯁꯤꯡꯉꯤ꯫ ꯑꯗꯨ ꯇꯥꯔꯒꯗꯤ ꯀꯩꯗꯧꯔꯦ? ꯃꯥꯕꯨ ꯃꯇꯧ ꯇꯝꯅꯤꯡꯕ, ꯃꯥꯕꯨ ꯄꯥꯝꯖꯕ, ꯃꯥꯒꯤ ꯊꯃꯣꯏꯗꯨꯕꯨ, ꯃꯥꯒꯤ ꯊꯧꯅꯥꯗꯨꯕꯨ ꯑꯗꯨꯒꯨꯝꯕ ꯊꯥꯒꯠꯄ ꯑꯗꯨꯒꯨꯝꯕ ꯀꯌꯥ ꯑꯃ ꯇꯧꯕꯗꯨꯅ ꯀꯩꯗꯧꯔꯦ? ꯏꯃꯥ ꯂꯩꯕꯥꯛ ꯅꯨꯡꯁꯤꯕꯒꯤ ꯑꯗꯨꯒꯨꯝꯕ ꯋꯥꯈꯜꯂꯣꯟ ꯀꯌꯥ ꯑꯃ ꯂꯥꯛꯑꯦ꯫ ꯑꯗꯨꯒ ꯑꯗꯨꯃꯥꯏꯅ ꯇꯧꯔꯒ ꯀꯩꯗꯧꯏ ꯍꯥꯏ ꯀꯥꯟꯗ, ꯉꯁꯥꯏꯒꯤ ꯈꯜꯂꯨꯗꯕ ꯏꯃꯥ ꯂꯩꯕꯥꯛ ꯅꯨꯡꯁꯤꯔꯝꯗꯕ ꯀꯌꯥꯗꯣ ꯏꯃꯥ ꯂꯩꯕꯥꯛ ꯅꯨꯡꯁꯤꯍꯜꯂꯦ꯫ ꯄꯨꯟꯁꯤꯟꯕꯒꯤ ꯋꯥꯈꯜꯂꯣꯟ ꯑꯃ, ꯀꯂꯦꯛꯇꯤꯚ ꯑꯥꯏꯗꯦꯟꯇꯤꯇꯤ ꯑꯃ, ꯑꯄꯨꯟꯕꯒꯤ ꯁꯛꯇꯝ ꯑꯃ ꯄꯨꯔꯛꯄ ꯃꯊꯧ ꯇꯥꯏ꯫ ꯑꯄꯨꯟꯕꯒꯤ ꯁꯛꯇꯝꯁꯦ ꯄꯨꯔꯛꯅꯕꯒꯤꯗꯃꯛꯇꯅꯦꯕ ꯑꯩꯈꯣꯏ ꯃꯥꯟꯅꯩꯀꯣ, ꯑꯩꯈꯣꯏ ꯄꯨꯜꯂꯤꯀꯣ, ꯑꯩꯈꯣꯏꯁꯦ ꯑꯃꯠꯇꯅꯤꯀꯣ ꯍꯥꯏꯕꯁꯤꯃ ꯈꯜꯍꯜꯂꯤꯁꯦ꯫ ꯑꯩꯈꯣꯏ ꯃꯥꯟꯅꯩ ꯍꯥꯏꯕꯗꯨ ꯈꯟꯗ꯭ꯔꯒꯗꯤ ꯀꯃꯥꯏꯅꯅꯣ ꯄꯨꯟꯁꯤꯟꯗꯣꯏꯁꯤꯕꯣ? ꯑꯦ, ꯅꯪꯅ ꯃꯥꯡꯉꯤ, ꯅꯪꯅ ꯁꯦꯡꯉꯤ, ꯅꯪꯅ ꯑꯗꯨꯅꯤ, ꯅꯪꯅ ꯑꯗꯥꯅꯤ ꯍꯥꯏꯔꯒꯗꯤ ꯀꯗꯥꯏꯗꯩꯅꯣ ꯁꯦꯡꯗꯣꯏꯁꯦ? ꯀꯗꯥꯏꯗꯩꯅꯣ ꯄꯨꯟꯁꯤꯜꯂꯛꯀꯗꯣꯏꯁꯦ? ꯀꯔꯝꯕ ꯋꯥꯈꯜꯂꯣꯟꯗꯨꯅꯣ ꯄꯨꯟꯁꯤꯟꯗꯣꯏꯁꯦ? ꯑꯗꯨ ꯑꯣꯏꯇꯥꯔꯒꯗꯤ ꯅꯪꯁꯨ ꯆꯞ ꯃꯥꯟꯅꯩ ꯑꯩꯒ, ꯑꯩꯈꯣꯏ ꯑꯃꯠꯇꯅꯤ ꯍꯥꯏꯕꯒꯤ ꯋꯥꯈꯜꯂꯣꯟꯁꯦ ꯐ꯭ꯔꯥꯟꯁꯇ ꯇꯧꯈꯤ꯫ ꯑꯗꯨꯅ ꯀꯩꯗꯧꯔꯦ? ꯂꯣꯟ ꯇꯣꯉꯥꯟ ꯇꯣꯉꯥꯟꯕ ꯂꯣꯟ ꯉꯥꯡꯉꯝꯕ ꯈꯨꯗꯤꯡꯃꯛꯇꯣ, ꯂꯣꯟ ꯇꯣꯉꯥꯟ ꯇꯣꯉꯥꯟꯕ ꯉꯥꯡꯕꯤꯔꯅꯨ, ꯍꯦꯛ ꯌꯥꯔꯤꯈꯩ ꯀꯔꯤ ꯂꯣꯟꯗ ꯑꯣꯏꯅ ꯉꯥꯡꯉꯁꯤ? ꯐ꯭ꯔꯦꯟꯁ ꯂꯣꯟ ꯑꯣꯏꯅ ꯉꯥꯡꯉꯁꯤ꯫ ꯏꯕꯁꯨ ꯐ꯭ꯔꯦꯟꯁꯇ ꯑꯣꯏꯅ ꯏꯔꯁꯤ ꯍꯥꯏꯔꯦ꯫ ꯑꯔꯨ ꯃꯌꯥꯡ ꯑꯣꯟꯕ, ꯑꯗꯒꯤ ꯇꯣꯉꯥꯟ ꯇꯣꯉꯥꯟꯕ ꯃꯥꯟꯅꯔꯝꯗꯕꯁꯤꯡ, ꯁꯤꯁꯇꯦꯝ ꯍꯦꯛ ꯃꯥꯟꯅꯔꯝꯗꯕꯁꯤꯡꯗꯣ ꯃꯥꯟꯅꯍꯜꯂꯦ꯫ ꯑꯁꯨꯝꯅ ꯃꯥꯟꯅꯕ ꯄꯨꯔꯛꯄꯗꯨꯅ ꯃꯥꯟꯅꯕ ꯋꯥꯈꯜꯂꯣꯟ ꯑꯃ ꯂꯥꯛꯑꯀꯥꯟꯗ, ꯑꯗꯨꯒꯤ ꯋꯥꯈꯜꯂꯣꯟꯗꯨꯒꯤ, ꯑꯗꯨꯒꯤ ꯃꯔꯨꯝꯗ ꯏꯃꯥ ꯂꯩꯕꯥꯛ ꯅꯨꯡꯁꯤꯕ ꯍꯥꯏꯕꯗꯨꯃ ꯇꯛ ꯂꯥꯎꯅ ꯍꯥꯞꯄꯅꯦ꯫ ꯑꯗꯨꯗꯤ ꯑꯩꯈꯣꯏ ꯃꯥꯟꯅꯩ ꯍꯥꯏꯇꯥꯔꯒꯗꯤ, ꯃꯥꯟꯅꯔꯤꯕ ꯑꯩꯈꯣꯏꯒꯤ ꯂꯝꯗꯝꯁꯦ, ꯁꯤꯁꯦ ꯃꯤꯅ ꯑꯦꯇꯦꯛ ꯇꯧꯔꯛꯑꯦ, ꯅꯠꯇ꯭ꯔꯒ ꯑꯩꯈꯣꯏ ꯑꯑꯣꯟꯕ ꯑꯃ ꯄꯥꯝꯃꯦ, ꯅꯤꯡꯊꯧꯒꯤ ꯁꯥꯁꯟ ꯄꯥꯝꯗꯦ, ꯑꯗꯨ ꯇꯧꯏ, ꯑꯗꯥ ꯇꯧꯏꯅ ꯑꯗꯨ ꯇꯧꯔꯛꯑꯀꯥꯟꯁꯤꯗꯗꯤ, ꯑꯣ, ꯏꯍꯧ ꯍꯧꯕꯗ ꯑꯩꯈꯣꯏ ꯄꯣꯁ ꯈꯤꯡꯅꯗ꯭ꯔꯁꯨ ꯌꯥꯔꯦ, ꯀꯧꯊꯣꯛꯅꯗ꯭ꯔꯁꯨ ꯌꯥꯔꯦ, ꯃꯥꯏꯛ ꯄꯥꯟꯗ꯭ꯔꯁꯨ ꯌꯥꯔꯦ, ꯆꯣꯡꯊꯣꯔꯛꯑꯦ꯫ ꯑꯁꯨꯝꯅ ꯗ ꯐ꯭ꯔꯦꯟꯆ ꯔꯤꯚꯣꯂꯨꯁꯅꯔꯤꯁ, ꯏꯍꯧ ꯍꯧꯔꯤꯕ ꯑꯗꯨꯒꯨꯝꯕ ꯐ꯭ꯔꯥꯟꯁꯀꯤ ꯏꯍꯧ ꯍꯧꯔꯤꯕ ꯀꯥꯡꯕꯨꯗꯨꯅ created a sense of collective identity, ꯑꯄꯨꯟꯕꯒꯤ ꯁꯛꯇꯝ ꯑꯃ, ꯃꯥꯟꯅꯕ ꯑꯄꯨꯟꯕꯒꯤ ꯁꯛꯇꯝ ꯑꯃ ꯄꯨꯔꯛꯈꯤ꯫ ꯄꯨꯔꯛꯅꯕꯒꯤꯗꯃꯛꯇ ꯑꯗꯨꯒꯨꯝꯕ ꯊꯕꯛ ꯀꯌꯥꯗꯨ ꯇꯧꯈꯤ꯫ ꯃꯁꯤ ꯃꯥꯔꯛ 5ꯗ ꯍꯪꯅꯤꯡꯉꯤ꯫ ꯏꯔꯥꯏ ꯂꯥꯏꯅ ꯏꯕꯤꯔꯝꯃ ꯂꯣꯏꯔꯦ꯫ ꯄꯣꯏꯟꯠꯁꯤꯡꯗꯣ ꯑꯩꯅ ꯍꯥꯏꯈꯤꯕꯁꯤꯡꯗꯣ ꯇꯛ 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 ꯅꯤꯡꯁꯤꯡꯉ ꯂꯣꯏꯔꯦ꯫ ꯑꯣꯀꯦ, ꯃꯌꯥꯝ ꯁꯤꯌꯔ ꯇꯧꯕꯤꯌꯨ, ꯑꯉꯥꯡꯁꯤꯡꯗ ꯍꯦꯛ ꯌꯥꯔꯤꯕ ꯃꯈꯩ ꯌꯧꯍꯟꯕꯤꯌꯨ꯫ ꯁꯤꯌꯔ ꯍꯦꯛ ꯇꯧꯔꯤꯈꯩ ꯑꯉꯥꯡ ꯌꯧꯗꯣꯏꯅꯤ, ꯑꯉꯥꯡ ꯐꯗꯣꯏꯅꯤ꯫ ꯑꯗꯨꯒ ꯃꯃꯥ ꯃꯄꯥꯁꯤꯡꯅ ꯌꯦꯡꯕꯤꯕ ꯇꯥꯔꯒꯁꯨ, ꯊꯦꯡꯅꯕ ꯇꯥꯔꯒꯁꯨ, ꯀꯀꯥ, ꯇꯥꯃꯣ, ꯗꯗꯥ, ꯆꯦꯆꯦꯁꯤꯡꯅ ꯊꯦꯡꯅꯕ ꯇꯥꯔꯒꯁꯨ ꯀꯩꯗꯧꯔꯦ? ꯑꯉꯥꯡꯁꯤꯡꯗ ꯌꯧꯍꯟꯕꯤꯌꯨ, ꯀ꯭ꯂꯥꯁ 10 ꯀꯥꯔꯤꯕꯁꯤꯡꯗ꯫ ꯄ꯭ꯂꯁ ꯑꯇꯣꯞꯄꯁꯤꯡꯗꯁꯨ ꯌꯧꯍꯟꯕ ꯌꯥꯏ꯫ ꯀꯩꯒꯤꯅꯣ? ꯏꯃꯥ ꯂꯩꯕꯥꯛ ꯅꯨꯡꯁꯤꯕ ꯍꯥꯏꯁꯤꯗꯤ ꯊꯃꯣꯏꯗ ꯐꯥꯎꯒꯗꯕꯅꯤ꯫ ꯊꯃꯣꯏꯗ ꯐꯥꯎꯔꯀꯥꯟꯗ ꯍꯧꯅꯕ ꯅꯥꯏꯗꯅ ꯆꯣꯡꯊꯣꯔꯛꯀꯗꯧꯕꯅꯤ꯫ ꯁꯤ ꯍꯥꯏꯖꯔꯒ ꯃꯌꯥꯝ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫